ꯑꯣꯅꯔꯦꯕꯜ ꯆꯤꯐ ꯃꯤꯅꯤꯁꯇꯔ ꯄꯥꯕꯨꯡ ꯕꯤꯔꯦꯟꯗ ꯑꯩ ꯋꯥꯐꯝ ꯑꯃꯇ ꯍꯥꯏꯖꯒꯦ꯫ ꯁꯤꯅꯤ ꯂꯩꯔꯤꯕ ꯁꯤꯆꯨꯋꯦꯁꯟꯁꯦ ꯃꯈꯣꯏ ꯂꯣꯏꯅ ꯄꯣꯖꯤꯁꯟ ꯂꯧꯔꯤ꯫ ꯃꯁꯤ ꯃꯣꯏ ꯏꯟꯗꯤꯌꯥꯟ ꯑꯥꯔꯃꯤ ꯂꯩꯔꯤꯕꯁꯦ ꯏꯅꯣꯁꯦꯟ ꯂꯥꯏꯐ ꯑꯃꯒꯤ, ꯃꯈꯣꯏ ꯂꯥꯏꯐ ꯑꯃꯕꯨ ꯄ꯭ꯔꯣꯇꯦꯛ ꯇꯧꯕ ꯍꯥꯏꯕꯁꯦ ꯃꯈꯣꯏꯒꯤ ꯔꯦꯁꯄꯣꯟꯁꯤꯕꯤꯂꯤꯇꯤꯅꯤ꯫ ꯌꯥꯝꯅ ꯉꯛꯏꯕꯅꯤꯅ ꯃꯁꯤꯒꯤ ꯃꯅꯨꯡꯗ ꯊꯕꯛ ꯁꯨꯔꯤꯕ ꯃꯣꯏꯒꯤ ꯑꯦꯁꯣꯁꯤꯌꯦꯁꯟ ꯑꯁꯤꯒ ꯁꯤꯒꯤ ꯑꯥꯔꯃꯤ ꯑꯣꯐꯤꯁꯔ JSO ꯃꯌꯥꯝꯒ ꯔꯦꯁꯄꯣꯟꯁꯤꯕꯤꯂꯤꯇꯤ ꯂꯧꯔꯒ ꯊꯕꯛ ꯁꯨꯔꯤꯕꯅꯤ꯫ ꯑꯗꯨꯒ ꯊꯕꯛ ꯁꯨꯔꯤꯕ ꯑꯁꯤꯒꯨꯝꯕ ꯏꯅꯣꯁꯦꯟ ꯂꯥꯏꯐ ꯑꯃꯁꯤ ꯀꯩꯗꯧꯕ ꯆꯥꯎꯈ꯭ꯔꯕ ꯏꯟꯗꯤꯌꯥꯟ ꯑꯥꯔꯃꯤ ꯁꯦꯟꯇ꯭ꯔꯦꯜ ꯐꯣꯔꯁꯅ ꯀꯟꯕ ꯉꯝꯗꯕ ꯍꯥꯏꯕꯁꯦ ꯑꯩꯈꯣꯏꯁꯤꯕꯨ ꯀꯅꯥꯅ ꯀꯟꯕꯤꯒꯗꯣꯔꯤꯕꯅꯣ? ꯑꯗꯨ ꯑꯣꯏꯇꯥꯔꯗꯤ ꯑꯩꯈꯣꯏꯒꯤ ꯁ꯭ꯇꯦꯠ ꯕꯥꯎꯟꯗꯔꯤꯅ ꯁꯦꯟꯇ꯭ꯔꯦꯜ ꯐꯣꯔꯁꯅ ꯃꯌꯥꯝ ꯊꯝꯖꯔꯤ, ꯔꯦꯗ ꯖꯣꯟꯗ ꯁꯦꯟꯇ꯭ꯔꯦꯜ ꯐꯣꯔꯁ ꯃꯌꯥꯝ ꯊꯝꯖꯜꯂꯤ꯫ ꯑꯗꯨ ꯑꯣꯏꯇꯥꯔꯗꯤ ꯏꯅꯣꯁꯦꯟ ꯂꯥꯏꯐ ꯑꯃꯕꯨ ꯀꯟꯕ ꯉꯝꯗ꯭ꯔꯕ ꯁꯦꯟꯇ꯭ꯔꯦꯜ ꯐꯣꯔꯁꯅ ꯀꯗꯥꯏ ꯐꯥꯎ ꯑꯩꯈꯣꯏ ꯄ꯭ꯔꯖꯥꯅ, ꯃꯅꯤꯄꯨꯔꯒꯤ ꯃꯤꯌꯥꯝꯅ ꯁꯦꯟꯇ꯭ꯔꯦꯜ ꯐꯣꯔꯁꯁꯦ ꯊꯥꯖꯕ ꯉꯝꯒꯗꯣꯏꯅꯣꯕ? ꯄꯥꯕꯨꯡ ꯕꯤꯔꯦꯟ, this is a genocide! ꯖꯦꯅꯣꯁꯥꯏꯗꯅꯦ ꯃꯁꯦ! Please, wake up! ꯌꯨꯝ ꯃꯩ ꯊꯥꯕ ꯑꯣꯏꯅ ꯐꯥ ꯂꯩꯔꯦ꯫ ꯖꯦꯅꯣꯁꯥꯏꯗꯅꯦ! ꯌꯨꯝ ꯃꯩ ꯊꯥꯕ ꯑꯣꯏꯅ ꯐꯥ ꯂꯩꯔꯦ ꯃꯥꯗꯤ꯫ ꯍꯧꯖꯤꯛ ꯌꯦꯡꯕꯤꯌꯣ, ꯁꯤ ꯀꯥꯡꯄꯣꯛꯄꯤ ꯂꯥꯏꯟ ꯇꯧꯔꯤ, ꯑꯣꯄꯔꯦꯁꯟ ꯆꯠꯊꯕꯤꯌꯣ꯫ ꯃꯈꯣꯏ ꯑꯁꯥꯝ ꯔꯥꯏꯐꯜꯅ ꯂꯣꯏꯅꯃꯛ ꯈꯪꯉꯤꯕ ꯉꯥꯛꯇꯅꯤ꯫ ꯑꯁꯥꯝ ꯔꯥꯏꯐꯜ ꯂꯧꯒꯗꯕꯅꯤ, ꯃꯈꯣꯏꯒꯤ ꯃꯤꯇꯤꯡꯅ ꯑꯇꯣꯞ ꯑꯇꯣꯞꯄ ꯍꯥꯕꯤ ꯖꯥꯕꯤ ꯄ꯭ꯔꯥꯏꯌꯣꯔꯤꯇꯤ ꯄꯤꯕ ꯌꯥꯗꯦ꯫ ꯂꯥꯏꯐ ꯑꯃꯕꯨ ꯀꯟꯕ, ꯔꯥꯏꯠ ꯇꯨ ꯂꯥꯏꯐ ꯀꯟꯕ ꯍꯥꯏꯕꯁꯦ, it is a first priorityꯅꯤ꯫ ꯑꯇꯣꯞ ꯑꯇꯣꯞꯄ ꯂꯩꯔꯤꯕ ꯏꯆ ꯑꯦꯟ ꯑꯦꯕ꯭ꯔꯤ ꯍꯥꯎꯁꯍꯣꯜ ꯈꯨꯗꯤꯡꯃꯛ ꯊꯣꯛꯍꯜꯂꯛꯀꯗꯕꯅꯤ꯫ ꯃꯗꯨꯒꯤ ꯃꯈꯣꯏꯒꯤ ꯃꯤ ꯃꯦꯝꯕꯔ ꯀꯌꯥ ꯂꯩꯒꯦꯗ ꯌꯦꯡꯒꯗꯕꯅꯤ, ꯃꯦꯝꯕꯔꯒꯤ ꯗꯣꯀꯨꯃꯦꯟ ꯂꯧꯒꯗꯕꯅꯤ, then ꯃꯈꯣꯏꯒꯤ ꯅꯥꯔꯀꯣ ꯇꯦꯔꯣꯔꯤꯁ, ꯅꯟ ꯁ꯭ꯇꯦꯠ ꯑꯦꯛꯇꯔꯒꯤ ꯀꯦꯝꯞꯇ ꯆꯪꯒꯗꯕꯅꯤ꯫ ꯂꯩꯔꯤꯕ Indian Army, Assam Rifle, each and every central forceꯅ concern ꯇꯧꯒꯗꯕꯅꯦ, ꯄ꯭ꯔꯥꯏꯌꯣꯔꯤꯇꯤꯁꯤꯗ ꯄꯤꯒꯗꯕꯅꯦ꯫ ꯑꯗꯨꯕꯨ ꯄꯥꯕꯨꯡ, ꯅꯪꯒꯤ ꯄ꯭ꯔꯖꯥꯗꯤ ꯌꯦꯡꯉꯣ, ꯀꯩꯗꯧꯔꯦ ꯍꯧꯖꯤꯛ? ꯆꯐꯨ ꯃꯅꯨꯡꯗ ꯌꯣꯛꯄ ꯉꯥ, ꯍꯥꯠꯅꯤꯡꯕ ꯃꯇꯝꯗ ꯍꯥꯠꯄ, ꯑꯃꯨꯛ ꯐꯥꯔꯒ ꯍꯥꯠꯇꯣꯛꯄ, ꯑꯗꯨꯒ ꯑꯃꯨꯛ ꯃꯔꯥꯟ ꯁꯤꯖꯟꯕ꯫ ꯁꯤꯅꯤ ꯍꯧꯖꯤꯛ ꯂꯩꯔꯤꯕ꯫ ꯌꯥꯎꯇꯛꯇ ꯃꯌꯥꯝ ꯑꯃ ꯁꯤꯈ꯭ꯔꯦ꯫ ꯑꯗꯨꯗ ꯌꯥꯗꯦ ꯍꯥꯏꯕꯗꯣ ꯈꯪꯍꯟꯒꯗꯕ ꯅꯠꯇ꯭ꯔꯕ? ꯏꯔꯥꯡ ꯊꯣꯛꯀꯅꯤ, ꯏꯔꯥꯡ ꯍꯧꯔꯤꯕ ꯐꯥꯎꯕ ꯅꯈꯣꯏꯅ ꯑꯃꯨꯛ ꯑꯗꯨꯅ ꯀꯪꯒ꯭ꯔꯦꯁꯀꯤ ꯃꯤꯅꯤ, ꯑꯗꯨꯅ ꯑꯗꯨ ꯊꯥꯖꯤꯜꯂꯛꯄꯅꯤ ꯍꯥꯏꯅ ꯅꯈꯣꯏꯅ ꯀꯦꯁ ꯇꯧꯔꯒ ꯐꯥꯔꯅꯤꯕ꯫ ꯑꯗꯨꯒ ꯂꯥꯁꯇꯗꯤ ꯁꯔꯀꯥꯔꯒ ꯌꯥꯅꯈ꯭ꯔꯦꯅ꯫ ꯁꯤꯒꯨꯝꯕꯒꯤ ꯄ꯭ꯔꯣꯁꯤꯗꯤꯡ ꯂꯥꯛꯄ, ꯁꯤꯒꯨꯝꯕ ꯄ꯭ꯔꯣꯁꯤꯗꯣꯔ ꯂꯥꯛꯄꯅ ꯃꯔꯝ ꯑꯣꯏꯔꯒ ꯉꯁꯤꯗꯤ ꯀꯨꯀꯤ ꯅꯥꯔꯀꯣ ꯇꯦꯔꯣꯔꯤꯁꯅ ꯏꯅꯣꯁꯦꯟ ꯂꯥꯏꯐ ꯀꯌꯥ ꯀꯌꯥꯕꯨ ꯀꯩꯗꯧꯕ ꯑꯃꯃꯝ ꯑꯃꯃꯝ ꯂꯧꯔꯛꯄ ꯃꯇꯝꯗ ꯅꯪꯒꯤ ꯆꯤꯐ ꯃꯤꯅꯤꯁꯇꯔ ꯑꯃ ꯑꯣꯏꯕꯒꯤ ꯅꯪꯒꯤ ꯇꯧꯐꯝ ꯊꯣꯛꯄ ꯔꯦꯁꯄꯣꯟꯁꯤꯕꯤꯂꯤꯇꯤ ꯀꯗꯥꯏꯅꯣ? ꯍꯧꯖꯤꯛ ꯂꯩꯔꯤꯕ BJPꯒꯤ MLA ꯈꯨꯗꯤꯡꯃꯛꯅ ꯁꯦꯟꯇꯔꯗ ꯆꯠꯂꯒ ꯅꯈꯣꯏꯒꯤ ꯂꯧꯐꯝ ꯊꯣꯛꯄꯗꯣ ꯂꯧꯒꯗꯕ ꯅꯠꯇ꯭ꯔꯕꯁꯦ? ꯁꯤ ꯑꯩꯈꯣꯏ ꯀꯌꯥꯝ ꯀꯨꯏꯅ ꯂꯩ ꯆꯪꯉꯤꯁꯦ? ꯑꯩ ꯏꯊꯟꯇꯅꯤ ꯍꯧꯖꯤꯛ, ꯌꯦꯡꯕꯤꯌꯣ꯫ ꯀꯅꯥꯝ ꯆꯪꯉꯝꯗꯦ꯫ ꯅꯁꯥꯅ ꯐꯤ ꯊꯣꯡꯗꯅ ꯁꯤ ꯐꯨꯔꯤꯠ ꯂꯧꯊꯣꯔꯛꯄꯗꯨꯔꯕ ꯉꯥꯏꯔꯤꯁꯦ? ꯐꯨꯔꯤꯠ ꯂꯧꯊꯣꯔꯛꯑꯒ ꯑꯩꯅ ꯆꯪꯕ ꯑꯩ ꯉꯝꯃꯦꯕ꯫ ꯃꯤꯇꯩ ꯂꯩꯁꯥꯕꯤ ꯅꯪꯒꯤ ꯅꯆꯥ ꯀꯨꯀꯤꯒꯤ ꯃꯐꯝꯗ ꯏꯖꯠ ꯀꯌꯥ ꯃꯥꯡꯍꯜꯂꯒ ꯁꯥꯟꯇꯤ ꯄꯨꯔꯛꯀꯗꯣꯏꯅꯣ? ꯅꯪꯒꯤ ꯅꯆꯥ, ꯅꯪꯒꯤ ꯏꯃꯥ ꯑꯣꯏꯕ ꯀꯌꯥ ꯀꯨꯀꯤ ꯅꯥꯔꯀꯣ ꯇꯦꯔꯣꯔꯤꯁꯅ ꯏꯖꯠ ꯃꯥꯡꯍꯜꯂꯀꯥꯟꯗ ꯁꯥꯟꯇꯤ ꯄꯨꯔꯛꯄ ꯉꯝꯒꯗꯣꯏꯅꯣ? ꯅꯪꯒꯤ ꯄꯥꯔꯤ ꯀꯌꯥ ꯀꯌꯥ ꯀꯨꯀꯤꯒꯤ ꯑꯗꯨꯒꯨꯝꯂꯕ ꯑꯀꯟ ꯑꯀꯟꯕ ꯋꯦꯄꯟ ꯃꯌꯥꯝꯅ ꯄꯥꯜꯂ ꯄꯥꯜꯂ ꯁꯤꯔꯒ ꯀꯔꯝ ꯀꯥꯟꯗ ꯁꯥꯟꯇꯤ ꯄꯨꯔꯛꯄ ꯉꯝꯒꯗꯣꯏꯅꯣꯕ? ꯍꯥꯏꯌꯣꯕ, ꯑꯩꯈꯣꯏ ꯆꯪꯉꯨꯒꯦꯕ꯫ ꯉꯁꯤ ꯑꯩ ꯍꯛꯆꯥꯡ ꯐꯤ ꯊꯣꯡꯗꯅ, ꯑꯩ ꯍꯛꯆꯥꯡ ꯐꯤ ꯂꯧꯊꯣꯛꯑꯒꯅ ꯑꯩ ꯆꯪꯉꯨꯔꯒꯦꯕ, ꯄꯥꯕꯨꯡ꯫ ꯈꯪꯉꯕ? हिला करेगा तो आप लोग पोजीशन में रहेगा, डीआर गैस लगाएगा। इसमें क्या फायदा मिलेगा हम लोग का? यहाँ हम मैरा माइबी लोग से गुंडा करने के बावजूद उधर जाओ, ऊपर जाओ, ऊपर कुकी एरिया में कॉम्बिंग ऑपरेशन कर ले। यहाँ इम्फाल में पता नहीं कहाँ कहाँ से आया है, पता नहीं कितना आया है आदमी, आर्मी, सेंट्रल फोर्स कितना आया है, सब ऊपर जाओ, कुकी के एरिया जाकर कॉम्बिंग ऑपरेशन कर ले, हिम्मत है तो कर दिखाओ। नहीं तो हम लोग मैरा माइबी लोग से परेशान देख रहा, देख रहा, हमने एक बार भी नहीं शुरू किया है। ऊपर से कुकी लोगों ने पहले हथियार लगाएगा, इंसानी लगाएगा, गांव लोग को परेशान देगा, मारेगा, बच्चों लोग कितना, औरत लोग मारे गया। इतना होने के बावजूद भी जीओसी को शर्म आना चाहिए। वो गलत खबर भी दे रखा है हमारा 50, वो क्या नाम है, आर्मी चीफ ऑफ स्टाफ को शर्म आना चाहिए। आप लोग के बीवी के बच्चों की साल होगा तो क्या होगा? आप लोग सोच ले। हिम्मत है तो, हिम्मत है ना, जाओ। यहाँ नजदीक है कुकी, 1 किलोमीटर भी नहीं है, 200 मीटर तक है। यहाँ से जाकर देखो, कॉम्बिंग ऑपरेशन करना चाहिए। कल से क्या सोच कर रहता है यहाँ आर्मी? आप लोग का तो मातृभूमि नहीं है ना, इसलिए ऐसे पोजीशन में खड़े हैं। हम लोग के पास आम है क्या? आप लोग खड़े ऐसे हो के हम लोग को क्या जानेंगे? आप लोग को GOC आके हम लोग से बात करने दीजिए। यहाँ हमारे इंजीनियर लोग का, हमारा आदमी लोग का देखभाल करना नहीं चाहिए, तो क्यों अंदर काम करने के लिए बुला रखा है GOC साहब को? शर्म आना चाहिए। क्यों अंदर साइन करके काम करने दिया है? उसका जमीन, उसका दायित्व है, रिस्क उसने लेना पड़ेगा। GOC साहब अभी चुपचाप नहीं रहना है। 57 माउंटेन का आर्मी सब कुछ पता है। कुकी उग्रवादी कहाँ कहाँ रहता है, वो लोग का कैंप कहाँ कहाँ रहता है, सब कुछ अंदर में मैंने भी देखा है। इतना सब कुछ पता करने के बाद भी अभी तक कुछ भी वो लोग के साथ कुछ नहीं कर पाए आप लोग। शर्म आना चाहिए।